ꯇ꯭ꯔꯝꯞ ꯃꯣꯇꯣꯔꯁꯥꯏꯀꯜꯁ ꯏꯟꯗꯤꯌꯥꯒꯤ 142ꯁꯨꯕ ꯁꯣꯔꯨꯝ ꯉꯁꯤ ꯏꯝꯐꯥꯜ ꯑꯦꯌꯥꯔꯄꯣꯔꯠ ꯔꯣꯗꯇ ꯂꯩꯕ ꯘꯔꯤꯗ ꯍꯧꯅꯕꯤ ꯃꯇꯨꯡ ꯏꯟꯅ ꯍꯥꯡꯗꯣꯛꯈ꯭ꯔꯦ꯫ KGI motor world private ꯂꯤꯃꯤꯇꯦꯗꯅ ꯗꯤꯂꯔ ꯑꯣꯏꯗꯨꯅ ꯇ꯭ꯔꯝꯞ ꯏꯝꯐꯥꯜ ꯍꯥꯏꯅ ꯃꯤꯡꯊꯣꯟꯕ ꯁꯣꯔꯨꯝ ꯑꯁꯤꯗ ꯌꯨꯅꯥꯏꯇꯦꯗ ꯀꯤꯡꯗꯝꯒꯤ ꯃꯃꯤꯡ ꯂꯩꯔꯕ ꯇ꯭ꯔꯝꯞ ꯀꯝꯄꯦꯅꯤꯅ ꯄꯨꯊꯣꯛꯄ ꯒꯥꯔꯤ ꯃꯈꯜ ꯁꯨꯅ ꯐꯪꯍꯜꯂꯤ꯫ ꯇ꯭ꯔꯝꯞ ꯏꯝꯐꯥꯜ ꯁꯣꯔꯨꯝ ꯍꯥꯡꯗꯣꯛꯄ ꯑꯗꯨꯒ ꯃꯔꯤ ꯂꯩꯅꯅ ꯁꯣꯔꯨꯝ ꯑꯁꯤꯒꯤ ꯃꯦꯅꯦꯖꯔ ꯃꯣꯏꯔꯥꯡꯊꯦꯝ ꯎꯃꯥꯅꯟꯗꯅ ꯍꯥꯏ, ꯁꯣꯔꯨꯝ ꯑꯁꯤꯗ ꯂꯨꯄꯥ 1,95,000 ꯄꯤꯕ ꯇ꯭ꯔꯝꯞ ꯃꯣꯇꯣꯔ ꯕꯥꯏꯛꯇꯒꯤ ꯍꯧꯔꯒ ꯂꯥꯈ 33 ꯌꯧꯕ ꯀꯝꯄꯦꯅꯤ ꯑꯁꯤꯒꯤ ꯕꯥꯏꯛꯁꯤꯡ ꯁꯨꯅ ꯐꯪꯍꯜꯂꯤ꯫ ꯀꯝꯄꯦꯅꯤ ꯑꯁꯤꯅ ꯅꯧꯅ ꯄꯨꯊꯣꯛꯄ 400ccꯒꯤ ꯕꯥꯏꯛ ꯁ꯭ꯄꯤꯗ 400, ꯁ꯭ꯀ꯭ꯔꯦꯝꯕꯂꯔ 400X, ꯁ꯭ꯀ꯭ꯔꯦꯝꯕꯂꯔ 400X ꯌꯥꯎꯅ ꯃꯣꯗꯦꯜ ꯅꯤꯄꯥꯟ ꯑꯍꯥꯟꯕꯒꯤ ꯑꯣꯏꯅ ꯃꯤꯌꯥꯝꯗ ꯐꯪꯍꯜꯂꯤ꯫ ꯃꯤꯌꯥꯝꯒꯤ ꯑꯄꯥꯝꯕ ꯃꯇꯨꯡ ꯏꯟꯅ ꯁꯣꯔꯨꯝ ꯑꯁꯤꯗ ꯂꯩꯕ ꯃꯣꯗꯦꯜ ꯅꯤꯄꯥꯜ ꯑꯁꯤ ꯅꯠꯇꯕ ꯀꯝꯄꯦꯅꯤ ꯑꯁꯤꯒꯤ ꯒꯥꯔꯤꯁꯤꯡꯁꯨ ꯄ꯭ꯔꯤ ꯕꯨꯀꯤꯡ ꯇꯧꯗꯨꯅ ꯂꯩꯕꯒꯤ ꯈꯨꯗꯣꯡꯆꯥꯕ ꯂꯩꯔꯒꯅꯤ꯫ ꯉꯁꯤꯗꯒꯤ ꯆꯍꯤ 124ꯒꯤ ꯃꯃꯥꯡ ꯀꯨꯝꯖꯥ 1902ꯗ ꯂꯤꯡꯈꯠꯈꯤꯕ ꯀꯝꯄꯦꯅꯤ ꯑꯁꯤꯅ ꯅꯧꯅ ꯄꯨꯊꯣꯛꯂꯛꯂꯤꯕ ꯃꯣꯇꯣꯔ ꯕꯥꯏꯛꯁꯤꯡ ꯑꯁꯤ ꯀ꯭ꯋꯥꯂꯤꯇꯤ ꯌꯥꯝꯅ ꯂꯩꯕꯒꯤ ꯃꯊꯛꯇ ꯃꯣꯗꯔꯟ ꯀ꯭ꯂꯥꯁꯤꯛ, ꯔꯣꯗꯁꯇꯔ ꯑꯃꯗꯤ ꯑꯦꯗꯚꯦꯟꯆꯔ ꯕꯥꯏꯛꯀꯤ ꯀꯦꯇꯦꯒꯣꯔꯤꯗ ꯄꯨꯊꯣꯛꯂꯤꯕ ꯇꯣꯉꯥꯟ ꯇꯣꯉꯥꯟꯕ ꯃꯣꯗꯦꯜꯁꯤꯡ ꯑꯁꯤꯒꯤ ꯃꯍꯥꯎ ꯃꯤꯌꯥꯝꯅ ꯌꯦꯡꯕꯤꯌꯨ꯫ ꯇ꯭ꯔꯝꯞ ꯏꯝꯐꯥꯜꯒꯤ ꯁꯔꯚꯤꯁꯤꯡ ꯁꯦꯟꯇꯔꯁꯨ ꯍꯧꯖꯤꯛ ꯁꯦꯠ ꯑꯞ ꯇꯧꯕ ꯂꯣꯏꯔꯦ ꯑꯃꯗꯤ ꯃꯊꯪ ꯊꯥꯗꯒꯤ ꯃꯊꯧ ꯇꯧꯕ ꯍꯧꯔꯒꯅꯤ ꯍꯥꯏꯅꯁꯨ ꯃꯍꯥꯛꯅ ꯐꯣꯡꯗꯣꯛꯈꯤ꯫ ꯇ꯭ꯔꯥꯏꯝꯞꯁꯦ ꯍꯥꯏꯗꯤ ꯋꯥꯔꯜ ꯋꯥꯏꯗ ꯀꯝꯄꯅꯤ ꯑꯃꯅꯤ, ꯍꯥꯏꯗꯤ UKꯒꯤ ꯕ꯭ꯔꯥꯟ ꯑꯃꯈꯛꯅꯤ꯫ ꯇꯧꯕꯇꯕꯨ ꯍꯥꯏꯔꯤꯕ ꯕ꯭ꯔꯥꯟꯁꯦ ꯏꯟꯗꯤꯌꯥꯗ ꯆꯪꯉꯛꯄ ꯆꯍꯤ 2-3 ꯁꯨꯈ꯭ꯔꯕ ꯃꯇꯨꯡꯗ ꯏꯔꯝꯗꯝ ꯃꯅꯤꯄꯨꯔꯁꯤꯗ ꯂꯥꯛꯄ ꯃꯇꯝꯗꯁꯨ ꯑꯩꯅ ꯌꯥꯝꯅ ꯍꯔꯥꯎꯕ ꯐꯣꯡꯗꯣꯛꯆꯩ꯫ ꯃꯌꯥꯝꯁꯨ ꯂꯥꯛꯄꯤꯌꯨ, ꯕꯥꯏꯛ ꯌꯦꯡꯕ ꯂꯥꯛꯄꯤꯌꯨ꯫ ꯑꯗꯒꯤ ꯕꯥꯏꯛ ꯃꯌꯥꯝꯒꯤꯗꯃꯛꯇ ꯗꯤꯁꯄ꯭ꯂꯦ ꯇꯧꯔ ꯊꯝꯖꯔꯤꯁꯦ꯫ ꯑꯗꯨꯅ ꯑꯩꯈꯣꯏꯅ ꯇ꯭ꯔꯥꯏꯝꯞꯀꯤ ꯑꯦꯅꯤ ꯃꯣꯗꯦꯜ ꯍꯥꯏꯇꯥꯔꯦ, ꯑꯦꯅꯤ ꯃꯣꯗꯦꯜꯁꯦ ꯑꯩꯈꯣꯏꯅ ꯍꯧꯖꯕꯁꯦ, ꯁ꯭ꯇꯥꯔꯇꯤꯡ ꯄ꯭ꯔꯥꯏꯁ ꯍꯧꯕꯁꯦ 1,95,000ꯗꯒꯤ ꯍꯧꯖꯩ, 1,95,000ꯗꯒꯤ ꯍꯧꯖꯩ꯫ ꯑꯗꯨꯗꯒꯤ ꯍꯧꯔꯀꯥꯟꯗ ꯃꯣꯔ ꯗꯦꯟ ꯋꯥꯔꯜ ꯋꯥꯏꯗꯇ ꯐꯪꯉꯤꯕ, ꯋꯥꯔꯜ ꯀ꯭ꯂꯥꯁꯀꯤ ꯐꯪꯉꯤꯕ, ꯁ꯭ꯇꯦꯟꯗꯔꯠ ꯑꯣꯏꯕ, ꯋꯥꯔꯜ ꯁ꯭ꯇꯦꯟꯗꯔꯠ ꯑꯣꯏꯕ ꯇ꯭ꯔꯥꯏꯝꯞꯀꯤ ꯕꯥꯏꯛ ꯃꯌꯥꯝꯁꯦ, ꯁꯤ ꯃꯌꯥꯝꯁꯦ ꯂꯣꯏꯅꯃꯛ ꯍꯥꯏꯔꯤꯕ ꯁꯣꯔꯨꯝꯁꯤꯗ ꯂꯣꯏꯅꯃꯛ ꯐꯪꯒꯅꯤ꯫ ꯑꯗꯨꯝ ꯃꯌꯥꯝ ꯄꯨꯝꯅꯃꯛꯁꯨ ꯂꯥꯛꯄꯤꯌꯨ, ꯚꯤꯖꯤꯠ ꯇꯧꯕꯤꯌꯨ, ꯑꯗꯨꯒ ꯃꯌꯥꯝꯒꯤ ꯕꯥꯏꯛ ꯌꯦꯡꯒꯗꯕ ꯈꯣꯠꯀꯗꯕ ꯑꯄꯦꯟ ꯄꯦꯟꯗ ꯃꯌꯥꯝꯒꯤ ꯃꯣꯠ ꯐꯣꯡꯗꯣꯛꯄꯤꯌꯨ꯫ ꯇ꯭ꯔꯥꯏꯝꯞꯁꯤꯅ ꯃꯅꯤꯄꯨꯔ ꯏꯃꯥ ꯂꯩꯕꯥꯛꯁꯤꯗ ꯁꯨꯃꯥꯏꯅ ꯍꯥꯏꯔꯤꯕ ꯕ꯭ꯔꯥꯟꯁꯤꯅ ꯂꯥꯛꯄ ꯃꯇꯝꯗ ꯃꯌꯥꯝ ꯄꯨꯝꯅꯃꯛꯅ ꯇꯔꯥꯝꯅ ꯑꯣꯛꯃꯤꯟꯅꯁꯤ ꯍꯥꯏꯕꯁꯤꯒ ꯂꯣꯏꯅꯅ ꯑꯩ ꯂꯣꯏꯁꯤꯟꯖꯔꯒꯦ꯫